ꯋꯥꯠꯂꯦ ꯃꯤ ꯃꯁꯥꯁꯤꯒꯤ꯫ ꯁꯥꯏꯟ ꯋꯥꯠꯄꯁꯤ ꯁꯥꯏꯟ ꯇꯧꯁꯣꯅ ꯊꯥꯗꯣꯔꯛꯑꯦꯕ꯫ ꯁꯥꯏꯟ ꯇꯧꯗꯕ ꯄꯣꯠꯁꯤꯗꯤ ꯏꯕꯦꯝꯃ ꯁꯤꯗ ꯁꯥꯏꯟ ꯇꯧꯔꯣꯏꯅ ꯍꯥꯏꯔꯒ ꯈꯨꯗꯛꯇ ꯇꯧꯔꯒ ꯂꯣꯏꯁꯤꯟꯕ ꯌꯥꯕ ꯄꯣꯠꯁꯦ꯫ ꯃꯥꯗꯤ ꯁꯥꯏꯟ ꯇꯧꯕꯁꯦ ꯍꯩꯇꯕꯅꯤꯅ ꯈꯪꯗꯕꯅꯤꯅ ꯃꯦꯝꯕꯔ ꯄ꯭ꯔꯙꯥꯟ ꯊꯤꯕ ꯑꯃ ꯀꯣꯏꯆꯦꯟ ꯆꯦꯜꯂꯦꯕ ꯂꯨꯈ꯭ꯔꯥꯕꯤꯁꯤꯅ꯫ ꯑꯗꯒꯤ ꯂꯩꯇ ꯂꯥꯏꯔꯁꯤꯅ꯫ ꯃꯁꯤꯅ ꯃꯔꯝ ꯑꯣꯏꯔꯒ ꯉꯁꯤꯁꯦ ꯑꯗꯨꯛꯀꯤ ꯃꯇꯤꯛ ꯑꯋꯥꯕ ꯍꯥꯏꯕꯗꯨ ꯑꯣꯏꯈ꯭ꯔꯦ꯫ ꯑꯗꯨꯒ ꯋꯤꯗꯣꯁꯤꯡꯁꯤꯒꯤ ꯀꯥꯟꯅꯕ ꯂꯧꯅꯉꯥꯏꯗꯃꯛ ꯋꯤꯗꯣꯅꯤ ꯍꯥꯏꯕꯒꯤ ꯁꯥꯔꯇꯤꯐꯤꯀꯦꯠ, ꯍꯥꯏꯗꯤ ꯃꯋꯥ ꯃꯄꯨꯔꯣꯏꯕ ꯂꯩꯈꯤꯗ꯭ꯔꯦꯒꯤ ꯁꯥꯔꯇꯤꯐꯤꯀꯦꯠꯁꯤ ꯗꯥꯛꯇꯔꯗꯒꯤ ꯁꯥꯏꯟ ꯑꯃ ꯆꯪꯉꯤ꯫ ꯁꯤ ꯗꯥꯛꯇꯔꯅ ꯁꯥꯏꯟ ꯇꯧ ꯌꯥꯗ꯭ꯔꯦ꯫ ꯉꯁꯤꯁꯦ ꯁꯥꯏꯟ ꯇꯧ ꯌꯥꯗꯕꯗꯒꯤ ꯋꯤꯗꯣꯁꯤꯡꯁꯤꯅ ꯑꯗꯨꯛꯀꯤ ꯃꯇꯤꯛ ꯑꯋꯥꯕ ꯑꯣꯏꯔꯦ꯫ ꯑꯩ ꯍꯧꯖꯤꯛ ꯍꯧꯖꯤꯛ ꯐꯣꯝ ꯄꯥꯏꯖꯔꯤ꯫ ꯁꯤ ꯋꯤꯗꯣꯒꯤ ꯗꯥꯛꯇꯔꯁꯨ, ꯗꯥꯛꯇꯔꯗꯣ꯫ ꯄ꯭ꯔꯙꯥꯟꯒꯤ ꯁꯥꯏꯟ ꯌꯥꯎꯔꯦ꯫ ꯁꯤ ꯇꯦꯝꯕ ꯍꯥꯏꯕ ꯅꯨꯄꯥꯁꯤ ꯃꯍꯥꯛ ꯂꯩꯈꯤꯗ꯭ꯔꯦ꯫ ꯃꯍꯥꯛꯀꯤ ꯅꯨꯄꯤꯁꯤ ꯑꯀꯦꯂꯥ ꯀꯧꯏ꯫ ꯃꯍꯥꯛꯁꯤꯒꯤ ꯁꯥꯔꯇꯤꯐꯤꯀꯦꯠꯁꯤ ꯁꯥꯏꯟ ꯇꯧ ꯌꯥꯗꯕꯗꯒꯤ ꯃꯍꯥꯛ ꯍꯟꯈ꯭ꯔꯦ ꯅꯤꯡꯕ ꯀꯥꯏꯗꯅ꯫ ꯉꯁꯤꯒꯤ ꯃꯥꯅ ꯆꯠꯂꯤꯁꯤ ꯁꯤꯗ ꯆꯠꯂꯦ꯫ ꯁꯤꯗ ꯆꯠꯄꯗꯒꯤ ꯃꯥꯅ ꯗꯥꯛꯇꯔꯅ ꯍꯥꯏꯔꯛꯏꯁꯤ ꯄꯟꯆꯥꯌꯠ ꯁꯦꯀ꯭ꯔꯦꯇꯔꯤꯅ ꯄꯤꯔꯕꯅꯤ, ꯄꯟꯆꯥꯌꯠ ꯁꯦꯀ꯭ꯔꯦꯇꯔꯤ ꯆꯠꯂꯣ ꯍꯥꯏꯔꯛꯄꯅꯤ꯫ ꯄꯟꯆꯥꯌꯠ ꯁꯦꯀ꯭ꯔꯦꯇꯔꯤꯗ ꯆꯠꯂꯦ꯫ ꯁꯤꯗ ꯗꯥꯛꯇꯔꯒꯤ ꯁꯥꯏꯟ ꯑꯃꯈꯛ ꯂꯧꯔꯛꯑꯣ ꯍꯥꯏꯅ ꯑꯃ ꯍꯜꯂꯛꯑꯦ ꯃꯥꯁꯤ꯫ ꯃꯥꯗꯤ ꯑꯃꯨꯛ ꯆꯪꯕꯁꯤ ꯉꯝꯗꯗꯅ ꯑꯩ ꯑꯃꯨꯛ ꯊꯤꯕ ꯂꯥꯛꯑꯦ꯫ ꯃꯥ ꯑꯃꯨꯛ ꯆꯪꯉꯦ, ꯗꯥꯛꯇꯔꯅ ꯑꯃꯨꯛꯀ ꯁꯣꯝꯗ ꯆꯠꯂꯣ ꯑꯃꯨꯛ ꯊꯥꯔꯛꯑꯦ꯫ ꯃꯔꯤꯔꯛ ꯀꯨꯝꯕ ꯍꯜꯂꯦꯕ꯫ ꯑꯗꯨꯒ ꯂꯥꯁꯇ ꯑꯃꯨꯛꯀ ꯄ꯭ꯔꯙꯥꯟ ꯌꯥꯎꯅ ꯍꯥꯏꯕꯗꯨꯁꯨ ꯇꯧꯔꯝꯗꯕꯤꯗ ꯆꯠꯈ꯭ꯔꯦ꯫ ꯑꯗꯨꯒꯤ ꯃꯇꯨꯡꯗ ꯗꯥꯛꯇꯔꯒꯤ ꯇꯤꯝꯁꯦ ꯑꯃꯨꯛ ꯄꯨꯔꯥ ꯆꯦꯟꯈ꯭ꯔꯦ꯫ ꯃꯣꯏꯒꯤ ꯀꯥꯔꯗ ꯁꯥꯕꯒꯤ ꯗꯤꯄꯥꯔꯠꯃꯦꯟꯒꯤ ꯃꯤ ꯈꯔꯗꯤ ꯂꯩ꯫ ꯑꯩꯅ ꯉꯁꯤ ꯇꯧꯖꯔꯤꯕ ꯀꯝꯄ꯭ꯂꯦꯟ ꯍꯥꯏꯗꯤ ꯄ꯭ꯔꯖꯥꯁꯤ ꯋꯥꯍꯜꯂꯦ, ꯉꯁꯤꯒꯤ ꯀꯣꯠ ꯑꯣꯐ ꯚꯤꯂꯦꯖꯁꯤꯅ ꯄ꯭ꯔꯖꯥ ꯋꯥꯍꯜꯂꯦ ꯍꯥꯏꯕꯁꯦ, ꯁꯤ ꯁꯥꯔ ꯌꯥꯅꯤꯡꯕ꯭ꯔꯥ ꯌꯥꯅꯤꯡꯗꯕ꯭ꯔꯥ ꯑꯝꯇ ꯃꯣꯠ ꯄꯤꯕꯤꯌꯣ ꯁꯥꯔ꯫ ꯁꯤ ꯂꯥꯛꯇꯤ ꯂꯥꯛꯄ꯭ꯔꯥ? ꯇꯨꯝꯃꯒ ꯂꯩꯕ꯭ꯔꯥ? ꯂꯥꯛꯑꯝꯃꯤ꯫ ꯂꯥꯛꯑꯝꯃꯦ꯫ ꯂꯥꯛꯑꯝꯃꯤ꯫ ꯑꯗꯨꯒ ꯃꯥ ꯍꯤꯗꯥꯛꯁꯤ ꯑꯣꯟꯂꯤ ꯃꯐꯣꯟ ꯑꯃ ꯀꯔꯤ ꯑꯩꯈꯣꯏꯒꯤ ORS ꯃꯐꯣꯟ ꯃꯥꯜꯂꯦ꯫ ꯑꯣꯟꯂꯤ ꯑꯗꯨꯒ ꯒꯨꯂꯤ ꯑꯃ ꯀꯔꯤꯒꯤꯅꯣ ꯈꯪꯗꯦ, ꯒꯨꯂꯤ ꯑꯃꯈꯛ ꯑꯗꯨꯈꯛ ꯑꯣꯏ꯫ ꯀꯔꯤ ꯇꯧꯕꯖꯥꯠꯅꯣ ꯃꯥꯅ ꯉꯁꯥꯏꯒꯤ ꯔꯦꯖꯤꯁꯇꯥꯔ ꯇꯧꯕꯒꯤ ꯗꯥꯛꯇꯔ ꯃꯅꯨꯡꯗ ꯁꯤꯕ ꯀꯥꯟꯗ ꯔꯦꯖꯤꯁꯇꯥꯔ ꯇꯧꯋꯦꯀꯣ꯫ ꯑꯗꯨꯒ ꯍꯧꯖꯤꯛꯀꯤ ꯃꯥꯒꯤ ꯑꯩꯈꯣꯏꯅ ꯂꯝꯗ ꯁꯤꯕ ꯃꯇꯝꯗ ꯔꯦꯖꯤꯁꯇꯥꯔ ꯇꯧꯗꯦꯗꯅ, ꯑꯗꯨꯒꯤ ꯀꯤꯗ ꯆꯦꯜꯂꯤꯕ ꯖꯥꯠꯂꯥ? ꯀꯔꯤ ꯑꯣꯏꯕꯖꯥꯠꯅꯣ? ꯃꯁꯤ ꯀꯔꯤꯅꯣ ꯑꯩꯈꯣꯏꯅ ꯍꯥꯏꯕ ꯉꯝꯗ꯭ꯔꯦ꯫ ꯑꯗꯨꯒ ꯂꯩꯔꯤꯕ ꯑꯗꯨ ꯑꯣꯏꯔꯒꯁꯨ ꯑꯗꯨꯒꯤ ꯀꯝꯄ꯭ꯂꯤꯀꯦꯁꯟ ꯂꯩꯔꯁꯨ, ꯑꯗꯨꯒꯤ ꯀꯝꯄ꯭ꯂꯤꯀꯦꯁꯟ ꯂꯩꯔꯁꯨ ꯃꯣꯏꯅ ꯐꯖꯅ ꯀꯔꯝꯕ ꯗꯤꯄꯥꯔꯠꯃꯦꯟꯅꯣ? ꯍꯪꯉꯒ ꯇꯧꯒꯗꯕꯅꯦ꯫ ꯑꯗꯒꯤ ꯉꯁꯤꯒꯤ ꯗꯤꯄꯥꯔꯠꯃꯦꯟꯁꯤꯗ, ꯉꯁꯤꯒꯤ ꯗꯤꯄꯥꯔꯠꯃꯦꯟ ꯈꯨꯗꯤꯡꯃꯛꯅ ꯑꯩꯈꯣꯏꯒꯤ ꯀꯣꯠ ꯇꯨ ꯚꯤꯂꯦꯖꯁꯤꯗ ꯂꯥꯛꯑꯦ꯫ ꯂꯥꯛꯑ ꯃꯇꯨꯡꯗ ꯁꯤꯃꯗꯤ ꯑꯩꯈꯣꯏ ꯇꯧ ꯇꯧꯈ꯭ꯔꯦ ꯍꯥꯏꯕ, ꯀꯥꯔꯗ ꯑꯃ ꯄꯤꯈ꯭ꯔꯦ ꯍꯥꯏꯕ ꯁꯥꯔꯒ, ꯑꯗꯒꯤ ꯁꯨꯝꯕ ꯑꯃ ꯇꯧꯈ꯭ꯔꯦ ꯍꯥꯏꯕ ꯑꯃꯐꯥꯎ ꯉꯁꯤ ꯑꯩꯒꯤ ꯃꯤꯠꯇꯗꯤ ꯎꯗ꯭ꯔꯤ꯫ ꯁꯥꯔ ꯍꯣꯏꯅ ꯊꯦꯡꯅꯕꯤꯕ꯭ꯔꯥ? ꯄꯤꯔꯦꯅꯦ, ꯑꯩꯈꯣꯏ ꯔꯦꯚꯤꯅ꯭ꯌꯨ ꯗꯤꯄꯥꯔꯠꯃꯦꯟꯠꯅꯁꯨ ꯃꯌꯥꯝ ꯄꯤꯔꯦꯅꯦ꯫ ꯉꯁꯤꯒꯤ ꯀꯔꯤ ꯀꯔꯤ ꯁꯥꯔꯇꯤꯐꯤꯀꯦꯠꯅꯣ? ꯗꯣꯃꯤꯁꯥꯏꯜꯅꯦ, ꯀꯔꯤꯅꯦ? ꯗꯣꯃꯤꯁꯥꯏꯜ ꯄꯤꯔꯦ꯫ ꯂꯦꯕꯔ ꯀꯥꯔꯗ ꯄꯤꯗ꯭ꯔꯦ꯫ ꯑꯗꯨꯅꯦ꯫ ꯑꯗꯒꯤ ꯅꯨꯡꯈꯥꯏꯕꯒꯤ ꯋꯤꯗꯣ ꯀꯥꯔꯗ ꯄꯤꯗ꯭ꯔꯦ꯫ ꯑꯗꯒꯤ ꯑꯩꯈꯣꯏ ꯂꯥꯌꯦꯡꯕꯒꯤ ꯀꯥꯔꯗ ꯄꯤꯗꯦ꯫ ꯍꯧꯖꯤꯛ ꯈꯨꯗꯛꯇ ꯕ꯭ꯂꯕ ꯌꯦꯟꯗꯦ꯫ ꯁꯝꯅ ꯃꯄꯨꯡ ꯐꯥꯗ꯭ꯔꯦ ꯍꯥꯏꯕꯗꯨꯅꯦ ꯑꯩꯈꯣꯏꯅ ꯍꯥꯏꯖꯅꯤꯡꯉꯤꯁꯦ꯫ ꯏꯟꯀꯟꯚꯤꯅꯤꯌꯦꯟꯠ ꯑꯣꯏꯔꯦ꯫ ꯃꯄꯨꯡ ꯐꯥꯗ꯭ꯔꯦ꯫ ꯑꯗꯨꯅ ꯃꯄꯨꯡ ꯐꯥꯅꯕꯁꯤ ꯁꯥꯔ ꯍꯣꯏꯅ ꯀꯩꯒꯨꯝꯕ ꯑꯃ ꯁꯤꯟꯕꯤꯌꯨ ꯍꯥꯏꯕꯗꯨꯅꯦ ꯑꯩꯈꯣꯏꯅ ꯍꯥꯏꯖꯅꯤꯡꯉꯤꯁꯦ꯫ ꯚꯤꯂꯦꯖ ꯃꯇꯝ ꯑꯃ ꯑꯁꯤꯒꯨꯝꯕ ꯒꯣ ꯇꯨ ꯚꯤꯂꯦꯖ ꯐꯖꯅ ꯄ꯭ꯔꯖꯥꯁꯤꯡ ꯃꯄꯨꯡ ꯐꯥꯅ ꯐꯪꯍꯟꯕ ꯌꯥꯕ ꯁꯤꯗꯤ ꯒꯣ ꯇꯨ ꯚꯤꯂꯦꯖ ꯁꯤꯗꯤ ꯗꯤꯄꯥꯔꯠꯃꯦꯟꯇ ꯍꯌꯦꯡ ꯂꯥꯛꯑꯣ ꯍꯥꯏꯕ ꯄꯣꯠꯁꯤꯗꯤ ꯑꯩꯈꯣꯏ ꯄ꯭ꯔꯙꯥꯟ ꯃꯦꯝꯕꯔꯗ ꯊꯥꯊꯔꯛꯑꯒ ꯄ꯭ꯔꯙꯥꯟ ꯃꯦꯝꯕꯔꯅ ꯄꯨꯈꯠꯂꯒ ꯆꯠꯂꯒꯁꯨ ꯆꯞ ꯃꯥꯟꯅꯩ꯫ ꯁꯤꯗꯤ ꯄ꯭ꯔꯖꯥ ꯋꯥꯍꯟꯕꯅꯤ꯫ ꯒꯣ ꯇꯨ ꯚꯤꯂꯦꯖ ꯁꯤꯗꯤ ꯀꯥꯟꯅꯕ ꯐꯪꯍꯟꯗꯦ ꯍꯥꯏꯕꯗꯨꯅꯤ ꯉꯁꯤꯒꯤ ꯑꯣꯏꯅꯗꯤ ꯑꯩꯒꯤ꯫ ꯑꯗꯨꯕꯨ ꯉꯁꯤꯒꯤ ꯑꯣꯏꯅꯗꯤ ꯀꯥꯟꯅꯗꯦ꯫ ꯑꯩꯅꯅꯦ ADMꯗ ꯉꯥꯡꯅꯔꯦꯕꯀꯣ꯫ ADMꯗ ꯉꯥꯡꯅꯔꯦ, ADMꯗ꯫ ꯑꯩꯈꯣꯏꯒꯤ ꯀꯩꯅꯣꯒꯤ ꯒ꯭ꯌꯥꯁꯀꯤꯁꯦ ꯁꯤ ꯆꯪꯉꯦ꯫ ꯐꯣꯝ ꯑꯃ ꯑꯩꯈꯣꯏꯅ ꯒꯣ ꯇꯨ ꯚꯤꯂꯦꯖ ꯍꯥꯏꯅ ꯊꯥꯕ ꯗꯣꯀꯨꯃꯦꯟꯁꯤꯗ ꯑꯩꯈꯣꯏ ꯃꯦꯜꯂ ꯆꯪꯉꯦ꯫ ꯃꯈꯣꯏꯅ ꯐꯣꯝ ꯑꯃ ꯄꯤꯔꯛꯑꯦ꯫ ꯐꯣꯝꯁꯤ ꯈꯖꯤꯛꯇꯪꯗꯤ ꯈꯦꯠꯅꯩ, ꯃꯥꯟꯗꯤ ꯃꯥꯟꯅꯩ ꯑꯗꯨꯝ ꯀꯣ꯫ ꯁꯤꯗ ꯑꯃꯨꯛ ꯃꯦꯜꯂꯨꯔꯣꯏꯅ ꯊꯥꯗꯣꯔꯛꯑꯦ꯫ ꯐꯣꯝꯁꯦ ꯑꯃ ꯃꯦꯟꯕꯗ ꯃꯣꯏ ꯀꯥꯈꯟ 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 ꯇꯧꯕꯤꯗꯨꯅꯦꯕ꯫ ꯃꯗꯨ ꯃꯦꯟꯕ ꯃꯇꯝꯗ ꯃꯤ ꯃꯉꯥ ꯃꯦꯟꯕꯗ ꯉꯁꯤ ꯅꯨꯃꯤꯠ ꯇꯥꯒꯅꯦꯕ꯫ ꯃꯇꯝ ꯃꯥꯡꯍꯟꯕꯅꯦ꯫ ꯑꯗꯨꯒꯤꯗꯨ ꯃꯦꯜꯂꯤꯉꯩꯗ ꯑꯩꯈꯣꯏ ꯁꯣꯝꯗ ꯊꯥꯖꯤꯟꯕ ꯅꯪꯗ꯭ꯔꯦꯕ꯫ ꯅꯪꯗꯦ, ꯑꯩꯈꯣꯏꯁꯨ ꯅꯪꯗꯦꯅꯦ꯫ ꯑꯗꯨꯅ ꯍꯧꯖꯤꯛꯁꯤ ꯑꯩꯈꯣꯏꯒꯤ ꯀꯩꯅꯣꯒꯤꯁꯨ ꯑꯝꯇ ꯊꯥꯖꯟꯅꯗ꯭ꯔꯦꯕ꯫ ꯑꯩꯈꯣꯏꯒꯤ ꯒ꯭ꯌꯥꯁꯀꯤꯁꯦ ꯈꯔꯕꯨꯗꯤ ꯊꯥꯖꯟꯅꯗ꯭ꯔꯦ꯫ ꯑꯩꯈꯣꯏꯅ ꯍꯧꯖꯤꯛ ꯄꯥꯝꯃꯤꯁꯦ ꯍꯜꯂꯒ ꯑꯃꯨꯛꯇꯪ ꯒꯣ ꯇꯨ ꯚꯤꯂꯦꯖꯁꯤ ꯇꯧꯕꯤꯌꯨ ꯑꯊꯨꯕꯗ ꯍꯥꯏꯕꯗꯨꯅꯦ ꯑꯩꯈꯣꯏꯅ ꯄꯥꯝꯃꯤꯁꯦ꯫ ꯃꯊꯪ ꯃꯦꯝꯕꯔ ꯄ꯭ꯔꯙꯥꯟꯁꯤꯅ ꯑꯗ ꯇꯧꯕꯤꯒꯅꯣꯕ, ꯈꯨꯗꯛꯁꯤꯗ ꯇꯧꯕꯤꯌꯨ꯫ ꯑꯗꯨꯒ ꯗꯤꯄꯥꯔꯠꯃꯦꯟꯁꯤꯡꯗꯁꯨ ꯀꯅꯥꯒꯨꯝꯕ ꯄ꯭ꯔꯖꯥ ꯑꯃ ꯅꯠꯇ꯭ꯔꯒꯅ ꯃꯦꯝꯕꯔꯅ ꯄ꯭ꯔꯙꯥꯟꯅ ꯀꯩꯒꯨꯝꯕ ꯗꯣꯀꯨꯃꯦꯟ ꯑꯃ ꯄꯨꯔꯛꯄꯗ ꯔꯤꯁꯤꯞ ꯐꯖꯅ ꯇꯧꯕꯤꯌꯨ ꯍꯥꯏꯕꯗꯨꯅꯤ꯫ ꯍꯥꯏꯕꯗꯤ ꯁꯤꯒꯨꯝꯕ ꯑꯃ ꯋꯥꯠꯍꯧꯔꯦ ꯈꯣꯠꯍꯧꯔꯦ ꯍꯥꯏꯕꯗ꯫ ꯑꯗꯨꯒ ꯃꯇꯝꯗꯨꯗ ꯗꯤꯄꯥꯔꯠꯃꯦꯟ ꯍꯌꯦꯡ ꯇꯧꯕ ꯀꯥꯟꯗ ꯗꯤꯄꯥꯔꯠꯃꯦꯟ ꯂꯥꯛꯏꯕꯁꯤꯡꯁꯦ ꯁꯤ ꯂꯦꯡꯗꯅ ꯂꯩꯍꯟꯕ꯫ ꯂꯦꯡꯗꯅ ꯄꯨꯡ 5 ꯐꯥꯎ ꯂꯩꯍꯟꯕ꯫ ꯑꯩꯈꯣꯏ ꯃꯌꯥꯝ ꯇꯧꯔꯒ ꯑꯩꯈꯣꯏ ꯀꯣꯑꯣꯄꯔꯦꯁꯟ ꯇꯧꯔꯒ꯫ ꯂꯦꯕꯔ ꯀꯥꯔꯗꯁꯦ ꯑꯝꯇ ꯁꯥꯗ꯭ꯔꯕꯅꯦ꯫ ꯑꯗꯨꯒ ꯄꯨꯡ 5 ꯐꯥꯎ ꯂꯩꯕ꯫ ꯑꯗꯨꯒ ꯈꯨꯗꯛꯇ ꯂꯦꯕꯔ ꯀꯥꯔꯗ ꯁꯥꯕꯤꯕ꯫ ꯂꯦꯕꯔ ꯀꯥꯔꯗ ꯑꯃꯐꯥꯎ ꯁꯥꯗꯦ꯫ ꯑꯗꯒꯤ ꯋꯤꯗꯣꯒꯤ ꯀꯥꯔꯗ ꯄꯤꯕ, ꯑꯗꯒꯤ ꯑꯣꯜ ꯑꯦꯖ ꯄꯦꯟꯁꯤꯟꯒꯤ ꯀꯥꯔꯗ ꯈꯨꯗꯛꯇ ꯄꯤꯕ꯫ ꯑꯗꯩ ꯐꯣꯝ ꯄꯨꯔ ꯆꯠꯈꯤꯕꯁꯦ ꯑꯩꯈꯣꯏ ꯇꯧꯍꯟꯅꯤꯡꯗꯦꯕ꯫ ꯑꯗꯩ ꯒ꯭ꯌꯥꯁꯀꯤꯁꯨ ꯈꯨꯗꯛꯇ ꯒ꯭ꯌꯥꯁꯀꯤꯁꯨ ꯈꯨꯗꯛꯇ ꯒ꯭ꯌꯥꯁ ꯑꯣꯏꯅ ꯇꯧꯕ꯫ ꯒ꯭ꯌꯥꯁ ꯑꯣꯏꯅ ꯇꯧꯍꯟꯕ꯫ ꯑꯗꯨ ꯄꯥꯝꯃꯦꯕ꯫ ꯍꯣꯏ, ꯍꯣꯏ, ꯐꯔꯦ, ꯑꯗꯨ ꯑꯩ ꯉꯝꯅꯕ ꯇꯧꯔꯒꯦꯀꯣ꯫ ꯑꯗꯨꯒ ꯍꯧꯖꯤꯛ ADMꯗꯁꯨ ꯍꯥꯏꯔꯒꯦ, DCꯗꯁꯨ ꯍꯥꯏꯔꯒꯦ, ꯑꯗꯨꯒ ꯁꯤꯜꯍꯜꯂꯒꯦ꯫ ꯐꯔꯦ, ꯐꯔꯦ, ꯂꯣꯏꯁꯤꯜꯂꯁꯤ꯫ ꯃꯊꯪ ꯇꯧꯕꯁꯤ ꯇꯧꯕꯁꯤ ꯑꯝꯇ ꯈꯨꯗꯛꯇ꯫ ꯅꯪ